ꯂꯩꯁꯥꯔꯤꯉꯩꯗꯗꯤ ꯑꯃꯨꯛꯇꯣꯏꯕ ꯀꯩ ꯆꯥꯅꯤꯡꯒꯦ, ꯀꯩ ꯆꯥꯅꯤꯡꯒꯦꯅꯣ꯫ ꯍꯧꯖꯤꯛꯇꯤ ꯀꯩꯝꯇ ꯍꯥꯏꯕꯤꯔꯛꯈꯤꯗ꯭ꯔꯦ꯫ ꯂꯨꯍꯣꯡꯉꯗꯤ ꯂꯣꯏꯔꯦ ꯀꯩꯗꯧꯔꯒꯦ? ꯀꯔꯤ ꯑꯃꯨꯛ ꯇꯧꯁꯦ ꯍꯥꯏꯅꯣ? ꯑꯦ, ꯌꯥꯝꯕꯨꯡꯒꯤ ꯋꯥꯇꯥꯁꯤꯗꯤ꯫ ꯑꯉꯥꯡ ꯂꯧꯕꯁꯤꯗꯤꯕ꯫ ꯌꯥꯝꯕꯨ! ꯍꯜꯂꯣ꯫ ꯍꯜꯂꯣ, ꯌꯥꯝꯕꯨꯡ꯫ ꯅꯪ ꯊꯣꯡ ꯍꯥꯡꯕ꯭ꯔꯣ? ꯁꯣꯞ ꯍꯥꯡꯉꯦ꯫ ꯂꯥꯛꯁꯟꯕꯤꯔꯣ꯫ ꯑꯣ, ꯐꯔꯦ, ꯐꯔꯦ, ꯑꯩꯈꯣꯏꯁꯨ ꯂꯥꯛꯅꯕ ꯇꯧꯔꯒꯦ꯫ ꯕꯦꯝꯂꯥ, ꯆꯠꯁꯦ, ꯇꯣꯛꯑꯁꯤ꯫ ꯌꯥꯔꯕ? ꯁꯥꯎ ꯐꯔꯦꯀꯣ? ꯑꯗꯣꯝꯒꯤ ꯊꯋꯥꯏꯒ ꯉꯥꯛꯇꯪꯗ ꯑꯣꯏꯔꯕꯁꯨ JB juice ꯕꯥꯔꯗ ꯂꯦꯡꯖꯟꯕꯤꯔꯛꯇꯨꯅ ꯋꯥꯔꯤ ꯆꯤꯛꯅ ꯁꯥꯟꯅꯕꯤꯌꯨ꯫ ꯐꯦꯃꯤꯂꯤ ꯁ꯭ꯇꯥꯏꯜ ꯔꯦꯁꯇꯨꯔꯦꯟꯠ ꯑꯣꯏꯕꯅ ꯆꯤꯡꯅꯕ ꯂꯩꯇꯅ ꯑꯩꯈꯣꯏꯒꯤ ꯑꯆꯥ ꯑꯊꯛ ꯃꯌꯥꯝ ꯑꯁꯤ ꯋꯥꯈꯜ ꯇꯥꯅ ꯃꯍꯥꯎ ꯂꯧꯕꯤꯌꯨ꯫ ꯍꯧꯖꯤꯛ ꯍꯧꯖꯤꯛꯀꯤ ꯑꯣꯏꯅ JB juice bar ꯑꯁꯤ ꯈꯣꯡꯃꯟ ꯃꯟꯖꯤꯡ ꯑꯃꯗꯤ ꯃꯥꯏꯕꯝ ꯂꯩꯀꯥꯏꯗ ꯂꯩꯖꯩ꯫ ꯈꯣꯃꯥꯏ ꯆꯥꯛꯅ ꯀꯃꯥꯏꯅ ꯇꯧꯕ?